ꯑꯇꯣꯞꯄꯒꯤ ꯁꯄ꯭ꯂꯤꯃꯦꯟꯠ ꯇꯥꯃꯣꯅ ꯂꯧꯊꯣꯛ ꯊꯝꯕꯤꯔꯝꯃꯤ ꯃꯥꯁꯦ ꯍꯌꯦꯡ ꯆꯠꯈꯤꯗꯣꯏꯅꯦꯕꯀꯣ ꯑꯗꯨꯒꯤ ꯄꯣꯠ ꯆꯩ ꯂꯩꯕ ꯍꯤꯟꯖꯥꯡ ꯅꯥꯄꯤ ꯑꯃꯁꯨ ꯃꯥ ꯈꯤꯇꯪ ꯄꯨꯒꯦ ꯑꯁꯪ ꯑꯃꯥꯟ ꯄꯣꯠ ꯆꯩ ꯈꯔ ꯂꯩꯕ ꯆꯠꯃꯤꯟꯅꯔꯨꯒꯦ ꯑꯩꯈꯣꯏ ꯍꯧꯖꯤꯛ ꯆꯥꯛꯆꯥ ꯇꯣꯛꯑꯀꯥꯟꯗꯨꯗ ꯆꯪꯉꯛꯇ ꯉꯥꯏꯔꯤ ꯊꯕꯛꯁꯦ ꯈꯨꯠꯆꯤꯟ ꯑꯃꯅꯤꯀꯣ ꯁꯨꯡꯂꯣꯏ ꯂꯣꯏꯗꯦ ꯀꯥꯒꯤ ꯑꯃꯨꯛ ꯑꯗꯒꯤ ꯑꯃ ꯇꯩꯊꯣꯛ ꯇꯩꯁꯤꯟ ꯐꯤ ꯁꯨꯕ ꯑꯗꯨ ꯇꯧꯕ ꯋꯥꯏ ꯇꯩꯕ ꯌꯥꯝ ꯌꯥꯝꯃꯦ ꯆꯠꯁꯜꯂꯒꯦꯁꯦ ꯂꯣꯏꯔꯦ ꯁꯤ ꯑꯆꯝꯕ ꯐꯅꯦꯛꯁꯦ ꯁꯦꯠꯆꯜꯂꯦ ꯍꯧꯖꯤꯛ ꯆꯠꯂꯗꯣꯏꯅꯦ ꯇꯥꯃꯣꯒꯤ ꯄꯣꯠ ꯆꯩ ꯂꯩꯃꯤꯟꯅꯕ ꯀꯩꯗꯧꯕ ꯁꯤ ꯆꯄꯜꯁꯦ ꯇꯣꯡꯉꯁꯦ ꯁꯤ ꯁꯦꯡꯗꯣꯛꯄꯒꯤ ꯎꯄꯨ ꯁꯦꯡꯗꯣꯛꯄꯒꯤ ꯍꯥꯏꯕꯗꯣ ꯎꯄꯨꯁꯦ ꯂꯣꯏ ꯁꯦꯡꯗꯣꯛꯈ꯭ꯔꯕꯅꯦ ꯌꯥꯝꯅ ꯊꯨꯅꯅꯦ ꯎꯐꯨꯟꯅ ꯄꯛꯁꯜꯂꯛꯑꯦ Toast. What kind of lazy hand? Some too. Can you say no? What's I did? Narrow leg. Narrow leg. Sorry. She can know, but that's it. Don't when you go. Jiggy, don't die. Fresh lah, yeah. Fresh di hayang mau dah ada. Story. Fresh ni tahu tu kena. Oh, yung dah pernah tahu tu lah. Dia nasi orang. Lepas Samsung itu dia kata tu dia. Kalau yang tu nak hasil lagi tu terus sangat aja. Tahu. Kan bisa sih. Ayah budi apa? Amat terus soi ba. Semua beda mana laksan beda. Kan bisa muai tu benda ko. Tian budi tian le tu sih muai tu. Ini sebentar kalau beli dalam benda tu. Oh. Yo re. Kali sekarang ada kaca. Mesti kami ya. Cina naurado. Ibu kau nak cina naurado. Naik terus dah. Aku sejak tahu hal ini ngasai lagi. Yang apa? Hah? Tahu hal ini tahu dah yang di tamu cetai ni. Kena tahu sen, thankful tahu sen baga. Aduga hinjang lai bedu ngasai ke Samsung gitu yang nak kena oi deba. Pot cai tu amta yau hau deba loina ma hang da bai tu main tahu eba ko. Aduga yau riba khara tu mong ta ba ke shi hau de tu hinjang na pi oina asang aman gumba gi khara lai ga dom ni na ne. Hauji ko na si thau ka ke hala kan tu da mu yeng ase na ne. Atop mafam da aduga ukabi ga lai ga ha ba ukabi tu na fresh one lai raga yum da taw ba gi hai ba ko. ꯑꯗꯨꯃꯥꯏꯅ ꯗꯤ ꯍꯥꯏꯅꯔꯤ ꯍꯧꯖꯤꯛꯐꯥꯎꯗꯤ ꯑꯗꯣ ꯀꯩꯀꯩ ꯌꯥꯎꯏꯗꯣ ꯌꯦꯡꯉꯒ ꯂꯩꯁꯜꯂꯒꯦ ꯑꯌꯨꯛꯇꯨ ꯌꯥꯝ ꯉꯟꯅ ꯆꯠꯀꯗꯧꯅꯦꯕ ꯌꯥꯝ ꯉꯟꯅ ꯍꯥꯏꯁꯦ ꯄꯨꯡꯗꯣ 6ꯀꯨꯝꯕ ꯁ꯭ꯋꯥꯏꯋꯥꯏꯗ ꯆꯠꯀꯗꯣꯏꯕ ꯃꯥꯜꯂꯦ ꯑꯩꯅ ꯈꯟꯕꯗ ꯑꯗꯨꯃꯥꯏꯅ ꯇꯧꯗꯣꯏꯅꯦ ꯑꯗꯣ ꯃꯌꯥꯝꯅ ꯆꯠꯄ ꯍꯥꯏꯁꯦ ꯃꯥꯏ ꯊꯕꯛꯀꯤꯗꯣ ꯀꯗꯥꯏꯗ ꯂꯩꯔꯤꯗꯣ ꯍꯪꯉꯛꯀꯅꯤ ꯑꯗꯣ ꯅꯥꯒꯥꯂꯦꯟꯗꯅꯦꯕ ꯆꯠꯇꯣꯏꯗꯣ ꯀꯩꯅꯣꯗ ꯖꯨꯅꯤꯄꯣꯇꯣꯗ ꯑꯗꯨꯅ ꯁꯤꯗ ꯑꯗꯨꯝ ꯒꯥꯔꯤꯁꯤꯗ ꯑꯗꯨꯝ ꯊꯧꯔꯒ ꯆꯠꯀꯗꯣꯏꯕ ꯑꯗꯨꯃꯥꯏꯅ ꯇꯧꯋꯦ ꯁꯤꯁꯦ ꯍꯥꯞꯄꯁꯦ ꯇꯦꯡꯀꯤꯁꯦ ꯐꯨꯜ ꯇꯧꯍꯜꯂꯦꯗꯅꯀꯣ ꯑꯗꯨꯒ ꯀꯩꯅꯣ ꯇꯧꯋꯦꯕ ꯀꯥꯔꯠ ꯁ꯭ꯋꯥꯏꯞ ꯇꯧꯒꯦ ꯍꯥꯏꯕꯗꯣ ꯑꯗꯨꯗꯣ ꯌꯥꯗꯦ ꯖꯤꯄꯦ ꯑꯣꯏꯅ ꯇꯧꯕ ꯍꯥꯏꯕ ꯑꯗꯨꯒꯤꯅꯤ ꯍꯧꯖꯤꯛ ꯀꯨꯝꯊꯈ꯭ꯔꯒ ꯃꯇꯝ ꯉꯥꯏꯍꯥꯛ ꯆꯪꯅꯔꯤꯁꯦ
ꯑꯃꯨꯛ ꯄꯣꯠ ꯆꯩ ꯀꯩꯀꯩ ꯂꯩꯕ ꯆꯠꯄ ꯑꯗꯨꯋꯥꯏꯒꯤ ꯌꯧꯁꯤꯜꯂꯛꯄꯗꯣ ꯑꯗꯨꯗ ꯑꯃꯨꯛ ꯀꯩꯅꯣ ꯇꯧꯔꯛꯑꯒꯦ ꯌꯦꯡꯍꯜꯂꯛꯑꯒꯦ ꯌꯥꯈ꯭ꯔꯦ ꯌꯥꯈ꯭ꯔꯦ ꯀꯥꯏꯗꯩ ꯂꯩꯖꯦ ꯍꯥꯏꯅꯣ ꯈꯔꯗꯤ ꯂꯩꯔꯁꯤ ꯍꯥꯏꯗꯤ ꯍꯦꯛ ꯐꯪꯕꯗꯣ ꯎꯀꯥꯕꯤ ꯊꯤꯈꯤꯁꯦ ꯍꯥꯏꯔꯣ ꯍꯥꯏꯐꯦꯠꯇꯪ ꯌꯦꯡꯉꯁꯤ ꯊꯤꯔꯣꯏꯁꯤ ꯉꯜꯂꯒꯗꯤꯅꯦ ꯁꯤꯡꯖꯃꯩ ꯃꯥꯔꯀꯦꯠ ꯑꯝꯇꯪ ꯍꯩꯖꯤꯟꯁꯤ ꯌꯥꯏ ꯁꯤꯡꯖꯃꯩ ꯃꯥꯔꯀꯦꯠꯇꯗꯤ ꯐꯪꯗꯤ ꯐꯪꯒꯟꯕꯅꯦ ꯌꯥꯎꯗ ꯃꯥꯜꯂꯦꯗ ꯁꯅꯥ ꯁꯤꯁꯤꯅ ꯀꯥꯡꯖꯝꯒꯤ ꯃꯄꯥꯗꯣ ꯅꯣꯡ ꯇꯥꯔꯛꯄ ꯃꯥꯜꯂꯦꯗ ꯑꯩꯒꯤ ꯍꯥꯞꯅꯔ ꯀꯩꯅꯣꯝꯃ ꯃꯥꯏꯗ ꯑꯃ ꯇꯥꯔꯛꯀꯦ ꯁꯤꯗꯕꯨ ꯆꯠꯂꯗꯤ ꯑꯗꯨꯝ ꯊꯦꯡꯅꯕꯅꯦ ꯑꯩꯗꯤ ꯀꯤꯕꯨ ꯀꯤꯔꯨꯔꯦꯍꯦ ꯁꯤꯗꯗꯤ ꯁ꯭ꯋꯥꯏꯋꯥꯏꯗꯗꯤ ꯌꯥꯎꯕ꯭ꯔꯥ ꯍꯥꯏꯐꯦꯠꯇꯪ ꯌꯦꯡꯉꯣ ꯊꯥꯡꯖꯤꯡ ꯂꯩꯔꯦ ꯆꯝꯄ꯭ꯔꯥ ꯂꯩꯔꯦ ꯉꯥꯁꯦ ꯆꯠꯂꯒꯗꯤ ꯌꯦꯡꯉꯁꯦ ꯌꯥꯎꯕꯩ ꯍꯣꯏ ꯀꯔꯣꯝꯗ ꯆꯠꯁꯦꯕ ꯁ꯭ꯇ꯭ꯔꯦꯠ ꯃꯪꯖꯤꯜꯂꯣꯝꯗ ꯁꯤꯡꯖꯃꯩ ꯊꯣꯡ ꯂꯥꯜꯂꯒ ꯈꯦꯇ꯭ꯔꯤ ꯂꯩꯀꯥꯏ ꯁꯥꯗ꯭ꯔꯣ ꯀꯩꯅꯣꯁꯦ ꯃꯄꯥꯟꯁꯦ ꯅꯣꯡ ꯇꯥꯈꯤꯕꯒꯤ ꯑꯣꯏꯔꯒꯁꯨ ꯁꯥꯏꯕ ꯗꯤꯃꯥꯄꯨꯔ ꯋꯦꯗꯔ ꯌꯥꯎꯗꯦꯗ ꯄꯣꯠ ꯆꯩ ꯏꯀꯥꯏꯊꯕꯤꯒ ꯂꯩꯗ꯭ꯔꯤ ꯏꯀꯥꯏꯊꯕꯤꯁꯨ ꯌꯥꯎꯗꯦ ꯀꯩꯅꯣ ꯌꯦꯟꯗꯦꯝ ꯍꯥꯏꯗꯤ ꯌꯥꯎꯗꯦ ꯀꯥꯏꯗꯅꯣ ꯃꯥ ꯍꯩꯖꯤꯜꯂꯛꯏꯁꯤꯅ ꯋꯥꯈꯜ ꯑꯃ ꯈꯜꯂ ꯊꯧꯔꯤꯅꯤ ꯃꯥꯏꯗꯣ ꯃꯃꯤꯠꯅ ꯌꯨꯡꯗ꯭ꯔꯣ ꯌꯨꯡꯉꯦ ꯃꯝꯁꯤꯜꯂꯛꯇꯕꯩ ꯇꯥꯏꯞ ꯇꯧꯔꯗ꯭ꯔꯥ ꯅꯣꯡꯗꯤ ꯌꯥꯝ ꯂꯩꯔꯤꯗ꯭ꯔꯥ ꯌꯦꯡꯉꯣꯅꯦ ꯈꯔꯗꯤ ꯐꯔꯦ ꯑꯗꯨꯏ ꯍꯌꯦꯡ ꯇꯥꯃꯣ ꯆꯠꯄꯗ ꯂꯝꯕꯤꯗꯣ ꯅꯣꯡ ꯇꯥꯕꯗꯣ ꯇꯥꯔꯦꯗꯅ ꯃꯥꯡꯖꯤꯟ ꯆꯠꯄꯒꯤꯗꯣ ꯑꯗꯣꯝꯂꯣꯝꯒꯤꯗꯨꯗꯅꯦ ꯑꯁꯤꯁꯦ ꯖꯨꯁ ꯕꯥꯔꯗꯣ ꯂꯩꯌꯦꯕꯀꯣ ꯅꯍꯥꯟꯃꯨꯛ ꯑꯃ ꯑꯩꯅ ꯏꯕꯨꯡꯉꯣꯒ ꯆꯠꯂꯨꯕꯒꯤ ꯚꯤꯗꯤꯑꯣ ꯑꯃ ꯍꯥꯞꯄꯛꯈꯤꯕꯗꯣ ꯑꯗꯨꯋꯥꯏꯒꯤ ꯋꯥꯏꯗꯨꯗꯒꯤ ꯈꯤꯇꯪ ꯑꯗꯨꯗ ꯈꯥꯝꯃꯤꯅꯦꯕ ꯍꯥꯏꯗꯤ ꯒꯥꯔꯤꯗꯣ ꯑꯗꯨꯒꯤ ꯃꯌꯥꯝ ꯃꯤ ꯂꯥꯛꯄꯗꯨꯒꯤ ꯄꯥꯔꯛ ꯇꯧꯔꯒ ꯂꯩꯕꯗꯨꯒꯤꯅꯦ ꯑꯗꯨꯒ ꯑꯁ꯭ꯋꯥꯏꯗ ꯃꯌꯥꯝ ꯌꯣꯜꯍꯧꯋꯦ ꯍꯤꯟꯖꯥꯡ ꯅꯥꯄꯤ ꯊꯥꯔꯒ ꯄꯔꯦꯡ ꯑꯗꯨꯗ ꯈꯔ ꯌꯥꯎꯋꯦ ꯅꯣꯡꯁꯨ ꯈꯔ ꯇꯥꯊꯔꯛꯄ ꯑꯗ ꯑꯩ ꯀꯨꯝꯗ꯭ꯔꯦ ꯇꯥꯃꯣ ꯃꯊꯟꯇꯅꯦ ꯀꯨꯝꯗ꯭ꯔꯤꯗꯣ ꯍꯧꯖꯤꯛ ꯑꯗꯨ ꯌꯥꯎꯕ꯭ꯔꯥ ꯌꯦꯡꯒꯦꯅ ꯍꯤꯟꯖꯥꯡ ꯅꯥꯄꯤꯗꯣ ꯑꯁꯪ ꯑꯃꯥꯟ ꯍꯥꯏꯗꯤ ꯑꯩꯈꯣꯏꯒꯤ ꯁ꯭ꯋꯥꯏꯒꯤ ꯑꯣꯏꯕ ꯐꯪꯕ ꯆꯥꯔꯤꯕ ꯁꯤꯒꯨꯝꯕꯗꯣ ꯂꯩꯇꯕꯅꯤꯅꯅꯦ ꯁꯨꯝ ꯈꯤꯇꯪ ꯍꯥꯞꯅꯤꯡꯕ ꯑꯗꯨꯒꯤꯅꯤ ꯁꯤꯕꯨ ꯆꯥꯛꯍꯥꯎ ꯃꯅꯝ ꯅꯝꯕꯤꯅꯤ ꯍꯥꯏꯗꯤ ꯑꯣꯏꯔꯤꯅꯤꯅꯦ ꯃꯥꯅꯤ ꯂꯨꯄꯥ 50 ꯌꯥꯡꯈꯩꯒꯤ ꯀꯌꯥꯅꯣ ꯃꯔꯤ ꯑꯍꯨꯝ ꯆꯥꯎꯋꯦ ꯑꯗꯨꯒ ꯌꯦꯟꯗꯦꯝꯗꯨ ꯉꯁꯥꯏ ꯍꯦꯛꯂꯛꯑꯝꯕꯗꯣ ꯆꯨꯝꯗ꯭ꯔꯗ ꯃꯣꯔꯣꯛꯀꯗꯤ ꯍꯦꯛꯂꯛꯑꯦ ꯂꯩꯁꯨ ꯍꯦꯛꯂꯛꯑꯦ ꯌꯦꯡꯍꯟꯒꯦ ꯣꯏ ꯉꯥꯏꯈꯣ ꯀꯩꯗꯧꯁꯜꯂꯛꯏꯅꯣ ꯍꯥꯏꯖꯤꯜꯂꯛꯏꯕ ꯎꯗꯕꯤꯗ ꯀꯥꯏꯅ ꯎꯔꯦꯕ ꯁꯤꯁꯦ ꯃꯪꯖꯤꯜ ꯂꯥꯟꯁꯤꯜꯂꯛꯑꯦ ꯕ꯭ꯔꯍ꯭ꯃꯄꯨꯔ ꯑꯔꯤꯕꯝ ꯍꯥꯏꯕ ꯑꯃ ꯕ꯭ꯔꯍ꯭ꯃꯄꯨꯔ ꯑꯔꯤꯕꯝ ꯌꯧꯔꯦ ꯅꯣꯡꯁꯦ ꯌꯥꯝ ꯀꯟꯅ ꯇꯥꯏꯌꯦꯕ ꯌꯥꯆꯪꯉꯛꯄꯒꯤ ꯁꯨꯃꯥꯏꯅ ꯈꯔ ꯇꯧꯔꯛꯄꯁꯤꯗ ꯅꯣꯡ ꯇꯥꯕꯁꯤꯗꯅꯦ ꯌꯥꯝ ꯅꯨꯡꯉꯥꯏꯇꯕ ꯑꯃ ꯀꯩꯅꯣꯝ ꯂꯩꯗꯥꯏꯅꯦ ꯇꯧꯋꯦ ꯌꯥꯝ ꯅꯨꯡꯉꯥꯏꯇꯕ ꯍꯥꯏꯔꯣ ꯅꯨꯡꯉꯥꯏꯇꯕ ꯑꯩꯗꯤ ꯅꯨꯡꯉꯥꯏꯌꯦ मुझको जीना है जीने दो नungairisa जो भी होगा देखा जाएगा kumba yadre nong kutaje yum yoragasu natra ado pochai sidi kona loksa sara kainovadagi lawthokpane music Italian song amdagi lawthokpane lawthokpan